ꯏꯪ ꯀꯨꯝꯖꯥ 1904ꯗ ꯕ꯭ꯔꯤꯇꯤꯁ ꯒꯚꯔꯟꯃꯦꯟꯠꯅ ꯃꯅꯤꯄꯨꯔꯒꯤ ꯅꯨꯄꯥꯁꯤꯡꯕꯨ ꯀꯕꯣ ꯚꯦꯂꯤꯗꯒꯤ ꯎ ꯂꯧꯗꯨꯅ ꯃꯩꯅ ꯆꯥꯛꯈ꯭ꯔꯕ ꯄꯣꯂꯤꯇꯤꯀꯦꯜ ꯑꯦꯖꯦꯟꯠꯀꯤ ꯕꯪꯒ꯭ꯂꯣ ꯑꯃꯨꯛ ꯁꯥꯅꯅꯕ ꯌꯥꯊꯪ ꯇꯧꯔꯛꯄꯗꯒꯤ ꯃꯅꯤꯄꯨꯔꯒꯤ ꯅꯨꯄꯤꯁꯤꯡꯅ ꯌꯥꯊꯪ ꯑꯗꯨꯒꯤ ꯃꯥꯌꯣꯛꯇ ꯆꯪꯁꯤꯟꯈꯤꯕ ꯏꯍꯧ ꯑꯗꯨꯕꯨ ꯑꯍꯥꯟꯕ ꯅꯨꯄꯤ ꯂꯥꯟ ꯍꯥꯏꯅ ꯈꯪꯅꯈꯤ꯫ ꯃꯁꯤꯅ ꯑꯅꯤꯁꯨꯕ ꯅꯨꯄꯤ ꯂꯥꯟ ꯑꯃ ꯍꯧꯔꯛꯅꯕꯒꯤ ꯆꯥꯎꯔꯕ ꯂꯝꯕꯤ ꯑꯃ ꯌꯥꯠꯈꯤ꯫ ꯏꯪ ꯀꯨꯝꯖꯥ 1939ꯗ ꯃꯔꯨꯋꯥꯔꯤ ꯂꯂꯣꯟꯕꯁꯤꯡꯒꯤ ꯊꯕꯛ ꯊꯧꯔꯝꯁꯤꯡꯅ ꯃꯔꯝ ꯑꯣꯏꯗꯨꯅ ꯃꯅꯤꯄꯨꯔꯒꯤ ꯂꯧꯔꯣꯛ ꯄꯟꯊꯥꯗ ꯈꯨꯠꯁꯦꯝꯒꯤ ꯆꯥꯛ ꯇꯥꯡꯕ ꯊꯣꯛꯈꯤ꯫ ꯈꯨꯠꯁꯦꯝꯒꯤ ꯆꯥꯛ ꯇꯥꯡꯕ ꯑꯗꯨꯒꯤ ꯃꯥꯌꯣꯛꯇ ꯃꯅꯤꯄꯨꯔꯒꯤ ꯅꯨꯄꯤꯁꯤꯡꯅ ꯑꯆꯧꯕ ꯈꯣꯡꯖꯪ ꯑꯃ ꯕ꯭ꯔꯤꯇꯤꯁ ꯒꯚꯔꯟꯃꯦꯟꯠꯀꯤ ꯃꯥꯌꯣꯛꯇ ꯆꯪꯁꯤꯟꯈꯤ꯫ ꯈꯣꯡꯖꯪ ꯑꯁꯨꯝ ꯑꯁꯨꯝ ꯀꯟꯁꯤꯜꯂꯛꯇꯨꯅ ꯏꯪ ꯀꯨꯝꯖꯥ 1939ꯒꯤ ꯗꯤꯁꯦꯝꯕꯔꯒꯤ ꯇꯥꯡ 12ꯗ ꯃꯅꯤꯄꯨꯔꯤ ꯅꯨꯄꯤꯁꯤꯡꯅ ꯇꯦꯂꯤꯒ꯭ꯔꯥꯝ ꯑꯣꯐꯤꯁ ꯃꯃꯥꯡꯗ ꯈꯣꯡꯖꯪ ꯆꯪꯁꯤꯟꯕꯗ ꯕ꯭ꯔꯤꯇꯤꯁ ꯁꯤꯄꯣꯏꯁꯤꯡꯅ ꯅꯨꯡꯁꯤ ꯍꯩꯇꯅ ꯈꯨꯠꯂꯥꯏ ꯄꯥꯏꯖꯗ꯭ꯔꯕ ꯅꯨꯄꯤꯁꯤꯡ ꯑꯗꯨꯕꯨ ꯆꯪꯒꯤꯟꯅ ꯊꯤꯟꯕ, ꯐꯨꯕ ꯆꯩꯕ ꯀꯌꯥ ꯇꯧꯈꯤ꯫ ꯈꯨꯗꯣꯡꯊꯤꯔꯕ ꯊꯧꯗꯣꯛ ꯑꯗꯨꯗ ꯃꯅꯤꯄꯨꯔꯤ ꯅꯨꯄꯤ ꯀꯌꯥ ꯁꯤꯈꯤ, ꯀꯌꯥ ꯑꯃꯅ ꯑꯁꯣꯛ ꯑꯄꯟ ꯅꯪꯈꯤ꯫ ꯑꯁꯨꯝꯅ ꯑꯅꯤꯁꯨꯕ ꯅꯨꯄꯤ ꯂꯥꯟ ꯊꯣꯛꯈꯤ꯫ ꯃꯥꯂꯦꯝꯒꯤ ꯏꯇꯤꯍꯥꯁꯇ ꯑꯔꯪꯕ ꯊꯋꯥꯟꯃꯤꯆꯥꯛꯀꯨꯝ ꯉꯥꯟꯗꯨꯅ ꯂꯩꯍꯧꯔꯒꯗꯕ ꯅꯨꯄꯤ ꯂꯥꯟ ꯆꯍꯤ ꯈꯨꯗꯤꯡꯒꯤ ꯄꯥꯡꯊꯣꯛꯄꯒꯨꯝ ꯍꯟꯗꯛ ꯆꯍꯤꯁꯨ ꯃꯅꯤꯄꯨꯔꯒꯤ ꯃꯐꯝ ꯀꯌꯥꯗ ꯄꯥꯡꯊꯣꯛꯂꯤ꯫ ꯅꯨꯄꯤ ꯂꯥꯟ ꯅꯨꯃꯤꯠ ꯑꯁꯤꯗ ꯁ꯭ꯇꯦꯠ ꯂꯦꯚꯦꯜ ꯅꯨꯄꯤ ꯂꯥꯟ ꯅꯤꯡꯁꯤꯡ ꯂꯝꯖꯦꯜ ꯑꯣꯔꯒꯅꯥꯏꯖꯤꯡ ꯀꯃꯤꯇꯤ ꯏꯝꯐꯥꯜꯅ ꯁꯤꯟꯗꯨꯅ ꯅꯨꯄꯤ ꯂꯥꯟ ꯂꯝꯖꯦꯜ ꯑꯃ ꯄꯥꯡꯊꯣꯛꯈꯤ꯫ ꯀꯌꯥꯝ ꯀꯨꯏꯔꯒꯦ ꯑꯕꯣꯛꯅ ꯁꯤꯒꯤ ꯅꯨꯄꯤ ꯂꯥꯟ ꯂꯝꯖꯦꯜꯁꯦ ꯌꯥꯎꯕꯤꯔꯛꯄ? ꯍꯟꯗꯛꯀ ꯀꯌꯥꯔꯛ ꯁꯨꯕꯅꯣ? ꯍꯟꯗꯛꯀ ꯆꯍꯤ 15ꯔꯛ ꯁꯨꯗꯣꯏꯅꯤ꯫ ꯏꯃꯥ ꯆꯍꯤ 14 ꯐꯥꯎꯗꯤ, ꯍꯥꯀꯨꯝ ꯐꯥꯎꯗꯤ ꯏꯃꯥ ꯐꯥꯁ ꯑꯗꯨꯝ ꯂꯧꯖꯔꯛꯑꯦ꯫ ꯑꯗꯣ ꯀꯨꯝꯁꯤꯗꯤ ꯇꯝ ꯉꯝꯗꯦ, ꯏꯁꯣꯔ ꯀ꯭ꯔꯤꯄꯥ ꯇꯥꯔꯦ꯫ ꯑꯗꯣ ꯏꯁꯥꯒꯤ ꯆꯍꯤꯗꯤ ꯀꯌꯥ ꯁꯨꯔꯒꯦ? ꯏꯃꯥ, ꯏꯁꯥꯒꯤ ꯆꯍꯤ 70꯫ 70 ꯁꯨꯔꯦ꯫ ꯑꯗꯣ ꯑꯩꯈꯣꯏꯒꯤ ꯁꯤꯗ ꯃꯅꯤꯄꯨꯔꯗ ꯆꯍꯤ ꯈꯨꯗꯤꯡꯒꯤ ꯄꯥꯡꯊꯣꯛꯂꯤꯕ ꯅꯨꯄꯤ ꯂꯥꯜꯁꯤꯒꯤ ꯃꯇꯥꯡꯗꯗꯤ ꯀꯔꯤ ꯍꯥꯏꯕꯤꯅꯤꯡꯕ ꯂꯩꯕꯒꯦ? ꯏꯃꯥꯁꯤꯡꯁꯤꯒꯤ ꯃꯇꯥꯡꯗꯅꯦ, ꯏꯃꯥꯁꯦ ꯀꯨꯝꯁꯤ ꯑꯍꯜ ꯑꯣꯏꯔꯦꯒꯥꯏꯅ ꯌꯥꯎꯅꯤꯡꯗꯕꯗꯣ, ꯃꯌꯥꯁꯤ ꯌꯧꯁꯜꯂꯒꯅꯦ, ꯏꯃꯥꯁꯤꯡꯁꯤ ꯄꯥꯡꯒꯜꯁꯦ ꯀꯩꯅꯣꯝ ꯇꯧꯕ꯭ꯔꯥ ꯈꯜꯂꯦ꯫ ꯑꯩꯈꯣꯏꯁꯦ ꯌꯥꯝ ꯀꯟꯈꯠꯍꯟꯕꯗꯧ ꯃꯥꯜꯂꯦꯕꯀꯣ꯫ ꯑꯗꯨꯅ ꯊꯋꯥꯏꯅ ꯍꯦꯛ ꯀꯣꯟꯊꯥꯗ꯭ꯔꯤ ꯐꯥꯎꯗꯤ ꯏꯃꯥꯒꯤ ꯐꯤꯕꯝꯁꯦ ꯑꯗꯨꯝ ꯑꯩꯈꯣꯏ ꯄꯨꯟꯁꯤ ꯆꯨꯞꯄ ꯂꯧꯒꯦꯅ ꯈꯟꯕꯩ ꯑꯁꯥꯗ ꯊꯣꯛꯂꯛꯏ ꯏꯃꯥ ꯉꯁꯤꯁꯦ ꯑꯍꯜ ꯑꯣꯏꯔꯒ꯫ ꯊꯧꯔꯝ ꯑꯗꯨꯒꯤ ꯃꯇꯥꯡꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯋꯥꯏ ꯈꯦꯝꯆꯥꯟꯅ ꯑꯁꯨꯝꯅ ꯐꯣꯡꯗꯣꯛꯈꯤ꯫ ꯃꯅꯤꯄꯨꯔꯤ ꯈꯨꯟꯅꯥꯏꯗ ꯃꯅꯤꯄꯨꯔꯤ ꯅꯨꯄꯤꯁꯤꯡꯅ, ꯏꯃꯥ ꯏꯕꯦꯟꯁꯤꯡꯅ ꯃꯇꯝꯗꯨꯒꯤ ꯕ꯭ꯔꯤꯇꯤꯁꯀꯤ ꯃꯥꯌꯣꯛꯇ ꯂꯧꯈꯤꯕ ꯊꯧꯗꯥꯡ ꯑꯗꯨ ꯅꯤꯡꯁꯤꯡꯉꯀꯥꯟꯗ ꯉꯁꯤꯁꯨ ꯃꯗꯨꯒꯤ ꯅꯤꯡꯁꯤꯡꯕ ꯑꯣꯏꯅ ꯀꯩꯅꯣꯒꯤ ꯑꯩꯈꯣꯏꯒꯤ ꯃꯅꯤꯄꯨꯔ ꯑꯄꯨꯟꯕ ꯅꯨꯄꯤ ꯂꯨꯞꯅ ꯑꯩꯈꯣꯏꯒꯤ ꯅꯨꯄꯤ ꯂꯥꯟ ꯀꯝꯄ꯭ꯂꯦꯛꯁꯁꯤꯗꯒꯤ ꯁꯤꯡꯖꯃꯩꯐꯥꯎ ꯂꯝꯖꯦꯟ ꯊꯥꯒꯗꯧꯔꯤ꯫ ꯃꯁꯤꯅ ꯄꯤꯔꯤꯕ ꯃꯦꯁꯦꯖꯗꯤ ꯑꯩꯈꯣꯏꯒꯤ ꯅꯨꯄꯤꯁꯤꯡꯒꯤ, ꯃꯅꯤꯄꯨꯔꯤ ꯁꯃꯥꯖꯗ ꯃꯅꯤꯄꯨꯔꯤ ꯅꯨꯄꯤꯁꯤꯡꯒꯤ ꯑꯆꯧꯕ ꯊꯧꯗꯥꯡꯗꯨꯅꯤ꯫ ꯂꯣꯏꯅꯅ ꯉꯁꯥꯏꯒꯤ ꯍꯧꯅꯔꯨꯕ ꯀꯧꯗꯅ ꯊꯣꯛꯂꯛꯏꯕ ꯏꯃꯥ ꯏꯕꯦꯟ ꯏꯆꯟ ꯏꯆꯦ ꯃꯌꯥꯝꯁꯤꯅ ꯑꯃꯨꯛꯀ ꯍꯟꯅꯁꯨ ꯅꯤꯡꯁꯤꯡꯍꯜꯂꯤ, ꯃꯇꯝꯗꯨꯒꯤ ꯅꯨꯄꯤꯁꯤꯡꯒꯤ ꯊꯧꯅꯥꯗꯣ, ꯃꯅꯤꯄꯨꯔꯤ ꯅꯨꯄꯤꯁꯤꯡꯒꯤ ꯊꯧꯅꯥꯗꯣ ꯉꯁꯤꯁꯨ ꯍꯟꯗ꯭ꯔꯤꯑꯅ꯫ ꯅꯨꯄꯤꯂꯥꯟ ꯃꯦꯃꯣꯔꯤꯌꯦꯜ ꯀꯝꯄ꯭ꯂꯦꯛꯁ ꯏꯝꯐꯥꯜꯗꯒꯤ ꯂꯝꯊꯥꯗꯨꯅ ꯄꯥꯡꯊꯣꯛꯈꯤꯕ ꯂꯝꯖꯦꯟ ꯑꯗꯨ ꯁꯤꯡꯖꯃꯩ ꯇ꯭ꯔꯥꯐꯤꯛ ꯄꯣꯏꯜꯗ ꯂꯝꯊꯨꯡꯐꯝ ꯑꯣꯏꯈꯤ꯫ ꯃꯤ ꯑꯃꯅ ꯄꯨꯕꯤꯔꯣ꯫ ꯑꯗꯨ ꯆꯦꯗꯣ ꯃꯥꯡꯕ ꯌꯥꯗꯦꯀꯣ꯫ ꯃꯥꯡꯍꯟꯕ ꯌꯥꯗꯦꯀꯣ꯫ ꯀꯩꯗꯧꯔꯦ? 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 Red first, red first. Category ꯑꯍꯨꯝꯗ ꯃꯀꯣꯛ ꯇꯥꯈ꯭ꯔꯕꯁꯤꯡꯅ ꯂꯝꯖꯦꯟ ꯑꯗꯨꯒꯤ ꯃꯇꯥꯡꯗ ꯑꯁꯨꯝꯅ ꯐꯣꯡꯗꯣꯔꯛꯈꯤ꯫ ꯏꯃꯥꯗꯤ ꯏꯋꯥ ꯋꯥꯕ ꯃꯥꯟꯗꯦ, ꯑꯗꯨꯕꯨ ꯍꯟꯗꯛꯁꯨ ꯐꯥꯔꯁ ꯂꯧꯕꯤꯔꯦ, ꯑꯗꯨ ꯃꯁꯤꯗ ꯀꯔꯤ ꯐꯥꯎꯏ? ꯑꯣ, ꯅꯍꯥꯟꯒꯤꯅꯦ, ꯌꯥꯎꯅꯤꯡꯗ ꯊꯃꯣꯏꯁꯦ ꯇꯤꯡ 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 ꯆꯣꯡꯉꯝꯕꯗꯣ, ꯑꯩꯈꯣꯏꯒꯤ ꯃꯔꯥꯡ ꯍꯧꯕꯗꯣ, ꯑꯗꯣ ꯏꯃꯥꯁꯨ ꯉꯝꯅꯤꯗꯤ ꯈꯟꯗꯦ, ꯑꯗꯣ ꯉꯝꯃꯩꯁꯤꯅꯅꯦ, ꯏꯃꯥꯒꯤ ꯄꯥꯡꯒꯜꯗꯣ ꯈꯨꯕꯤ ꯑꯃ ꯑꯣꯏꯕ ꯋꯥꯅꯤ, ꯄꯥꯡꯒꯜ ꯀꯟꯈꯠꯍꯜꯂꯦꯕꯀꯣ꯫ ꯑꯗꯨꯅꯅꯤ ꯇꯨꯡ ꯇꯥꯕꯅꯦ, ꯏꯃꯥꯁꯤ ꯊꯋꯥꯏꯅ ꯑꯗꯨꯝ ꯁꯤꯕ ꯄꯣꯊꯥꯔꯒꯦꯅ ꯈꯜꯂꯦ꯫ ꯏꯃꯥꯅ ꯍꯟꯗꯛ ꯐꯥꯔꯁ ꯂꯧꯔꯤꯁꯦ ꯀꯌꯥꯔꯛ ꯁꯨꯔꯒꯦ? ꯉꯁꯤꯒꯗꯤ 15ꯔꯛ ꯁꯨꯔꯅꯤ ꯆꯍꯤ꯫ 15ꯔꯛ ꯁꯨꯔꯦ꯫ ꯑꯗꯣ ꯏꯃꯥꯅ ꯃꯁꯤ ꯐꯥꯔꯁ ꯇꯥꯅꯕ ꯉꯁꯤ ꯐꯥꯎꯕꯗ ꯀꯔꯤ ꯀꯔꯤ ꯀꯃꯥꯏꯅ ꯍꯣꯠꯅꯕꯤꯒꯦ? ꯑꯌꯨꯛ ꯈꯨꯗꯤꯡꯒꯤ ꯆꯦꯟꯕꯤꯕ꯭ꯔꯥ, ꯀꯃꯥꯏꯅ ꯇꯧꯕꯒꯦ? ꯑꯌꯨꯛꯁꯦ ꯑꯝꯇ ꯄꯥꯔꯇꯤ ꯇꯧꯕ ꯆꯦꯟꯕ ꯑꯝꯇ ꯁꯪꯗꯦ, ꯏꯃꯥ ꯈꯩꯗꯦꯡ ꯈꯔ ꯈꯔ ꯀꯥꯖꯩꯀꯣ꯫ ꯑꯗꯨꯒ ꯏꯃꯥꯒꯤ ꯊꯕꯛꯇꯤ ꯑꯗꯨꯝ ꯅꯪꯅꯕ ꯑꯗꯨꯝ ꯄꯨꯛꯆꯦꯟꯗ ꯆꯦꯟꯖꯕ ꯍꯥꯏꯇꯥꯔꯦ꯫ ꯄꯥꯔꯇꯤ ꯇꯧꯕ ꯁꯪꯗꯦ꯫ ꯅꯍꯥꯁꯤꯗꯤ ꯑꯩꯈꯣꯏꯗꯤ ꯁꯤꯈꯤꯗꯧꯅꯤꯅꯕꯀꯣ꯫ ꯃꯣꯏꯁꯦ ꯑꯌꯥꯝꯕꯅ ꯑꯩꯈꯣꯏ ꯍꯧꯖꯤꯛꯀꯤ ꯆꯤꯟꯖꯥꯛꯁꯦ ꯇꯂꯞ ꯆꯥꯕ, ꯀ꯭ꯋꯥ ꯖꯔꯗꯥ ꯆꯥꯕ, ꯁꯤꯒꯨꯝꯕꯁꯦ ꯑꯌꯥꯝꯕ ꯃꯇꯝꯗ ꯅꯍꯥꯅ ꯂꯣꯏ ꯆꯥꯅꯩ꯫ ꯑꯗꯣ ꯃꯁꯤ ꯆꯥꯍꯟꯅꯤꯡꯗꯦ꯫ ꯁꯤ ꯆꯥꯕ ꯀꯥꯡꯕꯨꯗꯤ ꯇꯨꯡꯒꯤꯅꯦ ꯄ꯭ꯂꯥꯟ ꯈꯟꯕꯗ ꯃꯣꯏ ꯈꯔ ꯋꯥꯅꯤ꯫ ꯑꯩꯈꯣꯏꯅꯗꯤ ꯑꯩꯈꯣꯏꯒꯤ ꯏꯍꯨꯠꯁꯦ ꯃꯣꯏ ꯅꯍꯥꯈꯩꯅ ꯁꯤꯜꯍꯟꯅꯤꯡꯕꯒꯤ ꯊꯧꯅꯥ ꯑꯃ ꯏꯃꯥꯅ ꯉꯁꯤ ꯄꯨꯊꯣꯛꯅꯤꯡꯉꯦꯕꯀꯣ꯫ ꯑꯗꯨꯅ ꯃꯣꯏ ꯁꯤꯒꯤ ꯆꯤꯟꯖꯥꯛꯁꯦ ꯆꯥꯍꯟꯅꯤꯡꯗꯦ꯫ ꯁꯤ ꯏꯃꯥ ꯊꯃꯣꯏꯗ ꯑꯩ ꯍꯥꯀꯨꯝ ꯆꯍꯤꯗꯁꯨ ꯍꯥꯏꯈꯤꯕꯅꯤ꯫ ꯑꯩ ꯆꯍꯤ 3 ꯁꯨꯔꯦ ꯑꯩ ꯌꯥꯎꯖꯒꯦ ꯈꯟꯖꯔ ꯂꯥꯛꯆꯕꯁꯦ, ꯑꯗꯣ ꯐꯪꯉꯛꯈꯤꯗꯦ ꯃꯃꯥꯡꯗ ꯑꯩ ꯌꯥꯎꯖꯒꯦꯅ ꯅꯤꯡꯉꯛꯄꯁꯦ꯫ ꯑꯗꯨꯕꯨ ꯏꯃꯥ ꯑꯃꯅ ꯑꯩꯕꯨ ꯂꯝꯖꯤꯡꯕꯤꯔꯛꯄꯗꯒꯤ, "ꯏꯕꯦꯝꯃ, ꯅꯪ ꯌꯥꯎꯗꯕ ꯌꯥꯗꯦ" ꯍꯥꯏꯕꯗꯒꯤ ꯑꯩ ꯏꯁꯥꯅ ꯁꯔꯨꯛ ꯌꯥꯕ ꯂꯥꯛꯆꯈꯤꯕꯅꯤ꯫ ꯍꯟꯗꯛꯅ ꯆꯍꯤ 3 ꯁꯨꯔꯦ ꯍꯥꯏꯕꯤꯈ꯭ꯔꯦꯀꯣ? 4, 4 ꯁꯨꯔꯦ꯫ ꯑꯗꯨ ꯍꯟꯗꯛꯁꯦ ꯐꯥꯔꯁ ꯂꯧꯒꯗꯕꯅꯦ ꯍꯥꯏꯕꯒꯤ ꯄ꯭ꯔꯤꯄꯦꯔꯦꯁꯟꯁꯦ ꯀꯔꯝꯅ ꯍꯣꯠꯅꯈꯤꯕꯒꯦ? ꯑꯗꯨꯝ ꯑꯩ ꯁꯨꯝ, ꯑꯩ ꯃꯇꯝ ꯄꯨꯝꯅꯃꯛꯇ ꯃꯤꯀꯣꯛ ꯊꯣꯡꯕ ꯃꯤꯊꯣꯏ ꯃꯤꯍꯦꯟꯕ ꯍꯥꯏꯕꯁꯦ ꯑꯗꯨꯝ ꯄꯨꯟꯁꯤꯒꯤ ꯑꯣꯏꯅ ꯑꯗꯨꯝ ꯄꯥꯝꯖꯔꯒ ꯂꯥꯛꯆꯩ꯫ ꯑꯩ ꯆꯠ ꯁꯥꯟꯅꯕꯁꯨ ꯆꯠꯆꯔꯨꯔꯦ ꯏꯁꯥ꯫ ꯑꯗꯣ ꯃꯌꯥꯝꯒꯤ ꯏꯃꯥ ꯏꯕꯦꯟ ꯃꯌꯥꯝ ꯃꯔꯛꯇ ꯇꯤꯟꯖꯅꯤꯡꯕꯗꯒꯤ ꯑꯗꯨꯃꯥꯏꯅ ꯑꯃꯨꯛꯇꯪ ꯍꯣꯠꯅꯖꯒꯦ ꯍꯥꯏꯕꯁꯦ꯫ ꯁꯥꯟꯅꯕ ꯍꯥꯏꯁꯦ ꯏꯁꯥꯁꯦ ꯀꯔꯤ ꯑꯣꯏꯅ ꯁꯥꯟꯅꯕꯤꯕꯒꯦ? ꯑꯩ ꯚꯦꯇꯦꯔꯥꯟ ꯑꯣꯏꯅ ꯁꯥꯟꯅꯖꯩ꯫ ꯑꯩꯒꯤ ꯏꯄꯥ ꯏꯄꯨꯒꯤ ꯍꯥꯛꯇꯛꯇꯒꯤ ꯂꯩꯔꯛꯑꯕ ꯃꯌꯥꯝꯁꯦ ꯅꯤꯡꯁꯤꯡꯕ ꯑꯣꯏꯅ ꯁꯨꯝ ꯇꯧꯕꯤꯕꯁꯦ ꯑꯩꯒꯤ ꯄꯨꯛꯅꯤꯡꯗ ꯌꯥꯝꯅ ꯅꯨꯡꯁꯤꯕ ꯑꯃ, ꯏꯃꯥ ꯏꯕꯦꯟꯁꯤꯡꯁꯤꯅ ꯉꯝꯈꯩ ꯀꯥꯏꯕ ꯌꯥꯗꯦ ꯍꯥꯏꯕꯒꯤ ꯊꯧꯅꯥ ꯑꯃ ꯂꯩꯈꯤꯕꯒꯨꯝꯅ ꯑꯗꯨꯝ ꯑꯃꯁꯨꯡ ꯃꯈꯣꯏꯅ ꯍꯥꯞꯄ ꯃꯅꯤꯄꯨꯔ ꯅꯤꯡꯊꯧꯅ ꯆꯠꯊꯕ ꯂꯩꯉꯥꯛ ꯁꯥꯁꯟꯒꯤ ꯊꯕꯛꯅ ꯃꯤꯌꯥꯝꯒꯤ ꯄꯨꯟꯁꯤꯗ ꯊꯣꯏꯗꯣꯛꯅ ꯑꯋꯥꯕ ꯈꯨꯗꯣꯡꯆꯥꯗꯕ ꯀꯌꯥ ꯃꯥꯌꯣꯛꯅꯍꯟꯈꯤ꯫ ꯃꯤꯌꯥꯝꯒꯤ ꯃꯔꯛꯇ ꯄꯦꯟꯅꯗꯕ ꯀꯌꯥ ꯂꯩꯔꯤꯉꯩ ꯃꯄꯥꯟꯂꯣꯝꯒꯤ ꯂꯂꯣꯟꯕꯁꯤꯡꯅ ꯆꯦꯡ ꯇꯛꯄꯒꯤ, ꯉꯁꯥꯏ ꯍꯥꯏꯕꯤꯈ꯭ꯔꯦ, ꯀꯥꯔꯈꯥꯅꯥ ꯂꯤꯡꯉꯀꯥꯟꯗ ꯃꯅꯤꯄꯨꯔꯒꯤ ꯂꯧ ꯐꯧ ꯃꯈꯩꯁꯤ ꯋꯥꯟꯁꯤꯜꯂꯒ ꯃꯄꯥꯟꯗ ꯊꯥꯗꯣꯛꯅꯕ ꯄꯩꯁꯤꯟꯗꯨꯅ ꯊꯝꯕꯗꯒꯤ 1939ꯁꯤꯗ ꯌꯥꯝ ꯁꯥꯊꯤꯅ ꯆꯥꯛ ꯇꯥꯡꯕꯒꯤ ꯑꯗꯨꯒꯨꯝꯕ ꯊꯧꯗꯣꯛ ꯑꯃ ꯊꯣꯛꯈꯤꯕ꯫ ꯃꯇꯥꯡ ꯑꯗꯨꯗꯅꯤ ꯃꯅꯤꯄꯨꯔꯒꯤ ꯅꯨꯄꯤ ꯃꯌꯥꯝ ꯍꯧꯔꯛꯇꯨꯅ ꯂꯩꯕꯥꯛꯀꯤ ꯃꯄꯨ ꯑꯣꯏꯔꯤꯕ ꯃꯍꯥꯔꯥꯖ ꯄꯣꯂꯤꯇꯤꯀꯦꯜ ꯑꯦꯖꯦꯟꯠ ꯑꯋꯥꯕꯗꯨ ꯊꯨꯅ ꯀꯣꯛꯄꯤꯅꯕ ꯍꯥꯟꯅ ꯍꯥꯏ꯫ ꯃꯣꯏ ꯍꯥꯟꯅ ꯁ꯭ꯇ꯭ꯔꯥꯏꯛ ꯇꯧꯗꯦ, ꯍꯥꯟꯅ ꯕꯟ ꯇꯧꯗꯦ, ꯍꯥꯟꯅ ꯏꯔꯥꯡ ꯇꯧꯗꯦ, ꯃꯣꯏ ꯆꯠꯂꯒ ꯍꯥꯟꯅ ꯍꯥꯏ꯫ ꯂꯩꯊꯣꯛ ꯂꯩꯁꯤꯟ ꯇꯧꯅꯔꯤꯉꯩ, ꯍꯥꯏꯗꯤ ꯍꯥꯏꯕ ꯆꯠꯂꯦ, ꯇꯥꯕꯣꯏ ꯇꯥꯗꯕꯣꯏ ꯇꯧꯔꯒ ꯃꯣꯏꯗꯤ ꯏꯟꯇꯦꯟꯁꯟ ꯑꯃꯒꯤ ꯃꯈꯥꯗ ꯇꯧꯔꯛꯄꯅꯤꯗꯣ, ꯆꯦꯡꯗꯣ ꯄꯨꯊꯣꯛꯑꯒ ꯑꯥꯗ ꯊꯝꯅꯕꯒꯤ ꯍꯣꯠꯅꯔꯛꯄꯅꯤꯅ꯫ ꯇꯥꯕꯣꯏ ꯇꯥꯗꯕꯣꯏ ꯇꯧꯔꯤꯉꯩꯗꯨꯗ ꯅꯨꯄꯤꯁꯤꯡꯁꯤꯅ ꯁꯣꯝꯗ ꯍꯥꯏꯔꯦ ꯍꯥꯏꯗꯅ ꯂꯦꯞꯄꯕꯣꯏ ꯅꯤꯡꯕ, ꯁꯣꯝꯗ ꯆꯦꯡꯄꯥꯛꯀꯨꯝꯕ ꯆꯦꯡꯒꯨꯝꯕ ꯄꯨꯊꯣꯛꯄꯗꯤ ꯂꯦꯞꯇꯕ꯫ ꯑꯗꯨ ꯅꯨꯄꯤꯁꯤꯡꯅ ꯑꯩꯈꯣꯏ ꯂꯝꯕꯤ ꯊꯤꯡꯕꯅꯤ꯫ ꯒꯥꯔꯤ, ꯆꯦꯡꯄꯥꯛ ꯄꯨꯔꯤꯕ, ꯆꯦꯡ ꯄꯨꯊꯣꯛꯏꯕ ꯒꯥꯔꯤꯁꯤꯡ ꯑꯗꯨ ꯂꯝꯕꯤ ꯊꯤꯡꯉꯦ ꯍꯥꯏꯔꯀꯥꯟꯗ ꯒꯥꯔꯤ ꯊꯨꯒꯥꯏꯕ ꯈꯣꯠꯀꯥꯏꯕ ꯇꯧꯗꯅ ꯇꯧꯕ꯫ ꯃꯗꯨꯗ ꯄꯨꯂꯤꯁ ꯑꯣꯐꯤꯁꯥꯔ ꯑꯃꯅ ꯅꯨꯄꯤ ꯂꯨꯆꯤꯡꯕꯤ ꯑꯃꯒꯤ ꯃꯔꯥꯏꯕꯛꯇ ꯈꯣꯡꯅ ꯀꯥꯎꯕ, ꯑꯗꯒꯤ ꯃꯤꯑꯣꯏ ꯇꯔꯨꯛ ꯑꯃꯅ, ꯅꯨꯄꯤ ꯇꯔꯨꯛ ꯑꯃꯅ ꯌꯥꯝ ꯁꯥꯊꯤꯅ ꯁꯣꯛꯄ꯫ ꯏꯔꯥꯡ ꯀꯟꯁꯤꯜꯂꯛꯂꯛꯄꯗ ꯅꯨꯄꯤ ꯃꯌꯥꯝꯅ 1939ꯒꯤ ꯗꯤꯁꯦꯝꯕꯔ ꯇꯥꯔꯤꯛ 12ꯗ ꯃꯅꯤꯄꯨꯔ ꯁ꯭ꯇꯦꯠ ꯗꯔꯕꯥꯔꯒꯤ ꯁꯪꯗ ꯍꯣꯠꯆꯤꯟꯗꯨꯅ ꯗꯔꯕꯥꯔꯒꯤ ꯄ꯭ꯔꯁꯤꯗꯦꯟꯠ ꯇꯤ.ꯑꯦ. ꯁꯥꯍꯕꯄꯨ ꯐꯥꯏ, ꯀꯣꯏꯁꯤꯜꯂꯒ ꯐꯥꯕ꯫ ꯃꯇꯨꯡꯗ ꯅꯕꯗꯤꯞꯇ ꯂꯩꯔꯤꯕ ꯃꯍꯥꯔꯥꯖꯗꯒꯤ ꯇꯦꯂꯤꯒ꯭ꯔꯥꯐ ꯇꯧꯗꯨꯅ ꯌꯥꯊꯪ ꯑꯃꯗ ꯂꯧꯈꯤꯒꯦꯅ ꯃꯣꯏꯗꯤ ꯗꯤꯂꯦꯌꯤꯡ ꯇꯦꯛꯇꯤꯛꯁꯅꯤ ꯇꯧꯕ꯫ ꯑꯗ ꯃꯗꯨꯒꯤꯗꯤ ꯑꯩꯈꯣꯏ ꯄꯣꯠ ꯂꯧꯒꯦ, ꯄꯥꯎ ꯂꯧꯈꯤꯒꯦ, ꯅꯕꯗꯤꯞꯇꯒꯤ ꯑꯗꯨ ꯍꯪꯈꯤꯒꯦ, ꯑꯗꯥ ꯍꯪꯈꯤꯒꯦꯅ ꯇꯧꯅꯔꯤꯉꯩ ꯃꯔꯛꯁꯤꯗ ꯃꯣꯏꯅ ꯃꯇꯝꯗꯨ ꯂꯩꯕ ꯃꯔꯤꯁꯨꯕ ꯑꯁꯥꯝ ꯔꯥꯏꯐꯜꯁꯀꯤ ꯀꯥꯡꯕꯨꯁꯤꯡ ꯊꯣꯛꯂꯛꯑꯀꯥꯟꯗ ꯉꯁꯥꯏ ꯅꯨꯄꯤ ꯀꯣꯏꯁꯤꯜꯂꯤꯕ ꯄꯨꯜꯂꯤꯕ ꯃꯌꯥꯝꯗꯣ ꯐꯨꯕ, ꯐꯥꯕ ꯍꯧꯔꯛꯄꯅꯤ꯫ ꯑꯗꯨ ꯅꯤꯡꯊꯝꯒꯤ ꯏꯪꯂꯕ ꯅꯨꯃꯤꯗꯥꯡ ꯋꯥꯏꯔꯝꯗꯨꯗ ꯃꯔꯤꯁꯨꯕ ꯑꯁꯥꯝ ꯔꯥꯏꯐꯜꯁꯀꯤ ꯈꯨꯠꯂꯥꯏ ꯄꯥꯏꯕ ꯁꯤꯐꯥꯏ ꯃꯌꯥꯝ ꯅꯨꯄꯤ ꯂꯥꯟ ꯍꯧꯔꯤꯕꯁꯤꯡ ꯇꯥꯡꯈꯥꯏꯅꯕ ꯊꯣꯔꯛꯈꯤ꯫ ꯃꯈꯣꯏꯒꯤ ꯁꯪꯒꯤꯟꯅ ꯊꯤꯟꯕꯗ ꯅꯨꯄꯤ ꯀꯌꯥ ꯏ ꯇꯥꯅ ꯊꯤꯅ ꯁꯣꯛꯈꯤ ꯑꯃꯁꯨꯡ ꯀꯌꯥ ꯃꯔꯨꯝꯕꯨꯅ ꯃꯅꯥꯛꯇ ꯂꯩꯔꯤꯕ ꯂꯩꯈꯣꯝ ꯊꯣꯛꯂꯕ ꯄꯨꯈ꯭ꯔꯤꯗ ꯂꯪꯊꯈꯤ꯫ ꯋꯥꯖꯕꯒꯤ ꯃꯍꯩ ꯑꯣꯏꯅ ꯃꯅꯤꯄꯨꯔꯒꯤ ꯅꯨꯄꯤꯁꯤꯡꯅ ꯃꯃꯩꯗ ꯃꯥꯏ ꯄꯥꯛꯈꯤ꯫ ꯆꯦꯡꯒꯤ ꯀꯜꯁꯤꯡ, ꯍꯥꯏꯕꯗꯤ ꯆꯦꯡꯒꯤ ꯃꯦꯆꯤꯅꯔꯤ ꯈꯤꯡꯕ ꯑꯩꯈꯣꯏꯒꯤ ꯏꯟꯖꯤꯟꯁꯤꯡ ꯊꯤꯟꯕꯗꯨ ꯊꯤꯡꯖꯤꯜꯂꯦ꯫ ꯃꯄꯥꯟꯗ ꯆꯦꯡ ꯊꯥꯕ ꯊꯤꯡꯈꯤ ꯑꯃꯁꯨꯡ ꯀꯩꯊꯦꯜꯗ ꯆꯦꯡ ꯆꯥꯡ ꯅꯥꯏꯅ ꯐꯪꯕ ꯍꯧꯈꯤ꯫ ꯃꯈꯥ ꯇꯥꯔꯛꯄ ꯊꯧꯔꯝ ꯑꯣꯏꯅ ꯑꯥꯔꯇꯤꯁ ꯑꯣꯐ ꯅꯨꯄꯤ ꯂꯥꯟ ꯃꯦꯃꯣꯔꯤꯌꯦꯜ ꯑꯦꯁꯣꯁꯤꯌꯦꯁꯟ ꯑꯦꯟ ꯅꯨꯄꯤ ꯂꯥꯟ ꯑꯦꯟ ꯈꯣꯡꯖꯣꯝ ꯋꯥꯔ ꯃꯦꯃꯣꯔꯤꯌꯦꯜ ꯁꯣꯁꯥꯏꯇꯤ ꯑꯅꯤꯒꯤ ꯑꯄꯨꯟꯕ ꯀꯥꯡꯕꯨꯅ ꯎꯠꯄ ꯅꯨꯄꯤ ꯂꯥꯟ ꯀꯧꯕ ꯗ꯭ꯔꯃꯥ ꯑꯃ ꯈꯨꯗꯣꯜ ꯇꯝꯈꯤ꯫